ꯅꯨꯡꯗꯤ ꯅꯨꯡꯉꯥꯏꯇꯦꯍꯦ ꯅꯥꯕ꯫ ꯂꯥꯏꯚ ꯊꯥꯕ꯭ꯔꯣ? ꯑꯩ ꯂꯥꯏꯚ ꯊꯥꯅꯤꯡꯗꯦ꯫ ꯃꯤ 17꯫ ꯀꯅꯥꯕ ꯅꯣꯏꯅ ꯁꯤ ꯅꯝꯗ ꯂꯩꯍꯦ? ꯑꯁꯤ ꯈꯔ ꯌꯥꯝ ꯀꯜꯂꯦ ꯑꯁꯤꯗꯤ꯫ ꯆꯠꯄ ꯉꯝꯃꯣꯏ, ꯆꯠꯄ ꯉꯝꯃꯣꯏ꯫ ꯌꯥꯝ ꯂꯥꯎꯋꯦ꯫ ꯁ꯭ꯋꯥꯏ ꯌꯧꯔꯦ, ꯁ꯭ꯋꯥꯏ ꯌꯧꯔꯦ꯫ ꯑꯗꯨꯅꯦ, ꯁꯤꯅ ꯁ꯭ꯋꯥꯏ ꯌꯧꯔꯝꯕ ꯅꯠꯇꯦ, ꯐꯛꯂꯥꯡ ꯂꯩꯕꯁꯦ, ꯑꯁ꯭ꯋꯥꯏꯗ ꯆꯠꯂꯤ ꯆꯦꯜꯂꯝꯃꯤꯁꯦ꯫ ꯁꯤ ꯍꯦꯟꯖꯜꯂꯛꯏꯁꯦ ꯌꯦꯡꯉꯣ꯫ ꯎꯆꯤꯋꯥꯗ ꯀꯥꯏꯔꯦ꯫ ꯊꯤꯡꯕ ꯉꯝꯍꯧꯗ꯭ꯔꯦ꯫ ꯍꯦꯜꯂꯦ, ꯍꯦꯜꯂꯦ꯫ ꯆꯠꯁꯦ, ꯆꯠꯁꯦ꯫ ꯆꯠꯁꯦ ꯂꯥꯛꯑꯣ꯫ ꯎꯆꯤꯋꯥꯗ ꯀꯥꯏꯔꯦ꯫ ꯊꯤꯡꯕ ꯉꯝꯍꯧꯗ꯭ꯔꯦ꯫ ꯑꯁ, ꯈꯨꯠꯇꯨ ꯊꯨꯒꯥꯏ꯫ ꯑꯣꯏ! ꯑꯣꯏ! ꯑꯩ! ꯑꯁ! ꯂꯣꯏꯔꯦ, ꯕꯔꯕꯥꯠ! ꯕꯔꯕꯥꯠ! ꯑꯜꯂꯥ! ꯑꯜꯂꯥ! ꯕꯔꯕꯥꯠ! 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 ꯅꯥꯁꯤꯛ! ꯅꯥꯁꯤꯛ! ꯅꯥꯁꯤꯛ ꯌꯥꯜꯂꯣ! ꯅꯥꯁꯤꯛ ꯌꯥꯜꯂꯣ! ꯅꯥꯁꯤꯛ ꯌꯥꯜꯂꯣ! ꯎꯆꯤꯋꯥꯗ ꯀꯥꯏꯔꯦ, ꯎꯆꯤꯋꯥꯗ꯫ ꯍꯧꯖꯤꯛ ꯉꯝꯗ꯭ꯔꯦ꯫ ꯇꯣ, ꯏꯆꯦꯅꯤ ꯍꯧꯖꯤꯛ꯫ ꯎꯆꯤꯋꯥꯗꯅꯤ, ꯎꯆꯤꯋꯥꯗ꯫ ꯅꯥꯁꯤꯛ ꯌꯥꯜꯂꯣ! ꯅꯥꯁꯤꯛ ꯌꯥꯜꯂꯣ! ꯅꯥꯁꯤꯛ ꯌꯥꯜꯂꯣ! ꯅꯥꯁꯤꯛꯇꯨ ꯌꯥꯜꯂꯣ ꯍꯥꯏꯕ! ꯅꯥꯁꯤꯛ ꯌꯥꯜꯂꯣ! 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 ꯍꯜꯂꯣ, ꯀꯥꯁꯦ! ꯅꯥꯁꯤꯛ ꯌꯥꯜꯂꯣ! ꯂꯣꯏꯔꯦ ꯁꯤꯗ, ꯀꯜꯂꯦ꯫ ꯌꯥꯜꯂꯣ! ꯅꯥꯁꯤꯛꯇꯨ ꯍꯥꯏꯗꯣ! ꯅꯥꯁꯤꯛ ꯌꯥꯜꯂꯣ! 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 ꯑꯁꯤ ꯅꯝꯗ꯭ꯔꯦ꯫ ꯆꯥꯎꯔꯦ, ꯏꯃꯥ, ꯏꯃꯥ꯫ ꯍꯩ, ꯁꯥ ꯈꯣꯡꯁꯤꯅ ꯐꯖꯅ ꯍꯜꯂꯣ, ꯍꯜꯂꯣ꯫ ꯍꯜꯂꯣ꯫ ꯈꯣꯏꯔꯣꯡꯒꯤ ꯂꯥꯛꯏꯕ ꯁꯤ꯫ बहुत प्यार नहीं होता है꯫ ꯐꯣꯟꯁꯤ ꯅꯪ ꯇꯧꯔꯣ꯫ ꯈꯣꯏꯔꯣꯡꯒꯤ ꯂꯥꯛꯏꯕ꯫ ꯁꯜꯋꯥꯡ ꯊꯥꯅ ꯊꯤꯡꯒꯗꯕꯅꯤꯗꯤ꯫ ꯏꯔꯥꯡ ꯍꯥꯏꯁꯤ ꯏꯔꯥꯡ, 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 ꯏꯔꯥꯡ ꯍꯥꯏꯔꯣꯏ ꯁꯤꯗꯗꯤ꯫ ꯋꯥꯡꯗꯦ ꯀꯥꯏꯅꯣ ꯗꯨꯋꯥ ꯇꯧꯅꯦꯕ ꯁꯣꯝ ꯍꯧꯗ꯫